ꯑꯩꯅ ꯉꯁꯤ ꯊꯤꯖꯒꯗꯧꯔꯤꯕ ꯁꯩꯔꯦꯡ ꯃꯃꯤꯡ ꯑꯁꯤ ꯅꯣꯡꯃꯥꯏꯖꯤꯡ ꯅꯨꯃꯤꯠ. ꯑꯣꯖꯥ ꯕꯤꯁꯥꯟ ꯂꯨꯋꯥꯡꯅ ꯏꯕꯤꯔꯛꯄꯅꯤ. ꯁꯩꯔꯦꯡ ꯇꯣꯛꯆꯔꯤꯕ ꯑꯩꯒꯤ ꯏꯃꯤꯡ ꯇꯦꯟꯖꯤꯟ ꯋꯥꯡꯆꯥꯛꯅꯤ. ꯑꯉꯥꯡ ꯑꯩꯈꯣꯏꯅ ꯄꯥꯝꯖꯕ ꯅꯣꯡꯃꯥꯏꯖꯤꯡ ꯅꯨꯃꯤꯠꯀꯤ ꯁꯨꯇꯤꯅꯤ. ꯀꯣꯏꯕꯁꯨ ꯂꯥꯡꯕꯁꯨ ꯅꯨꯡꯉꯥꯏꯖꯩ. ꯍꯔꯥꯎꯅ ꯁꯥꯟꯅꯕꯁꯨ ꯐꯪꯖꯩꯗꯣ. ꯇꯥꯡꯅ ꯐꯪꯖꯕ ꯅꯨꯃꯤꯠꯅꯤ. ꯑꯩꯅ ꯄꯥꯝꯕ ꯅꯨꯃꯤꯠꯅꯤ. ꯅꯨꯡꯉꯥꯏꯔꯕ ꯅꯨꯃꯤꯠꯅꯤ ꯉꯁꯤ. ꯅꯣꯡꯃꯥꯏꯖꯤꯡ ꯑꯩꯗꯤ ꯅꯨꯡꯁꯤꯖꯩ. ꯃꯔꯨꯞꯁꯤꯡꯒ ꯁꯥꯟꯅꯕꯁꯨ ꯐꯪꯖꯩꯗꯣ. ꯅꯣꯡꯃꯥꯏꯖꯤꯡ ꯅꯪꯗꯤ ꯑꯩꯈꯣꯏꯒꯤꯅꯤ. ꯅꯨꯡꯇꯤꯒꯤ ꯁꯨꯇꯤ ꯑꯣꯏꯍꯟꯅꯤꯡꯉꯤ. ꯀꯔꯤꯒꯤ ꯅꯨꯡꯇꯤꯒꯤ ꯑꯣꯏꯔꯝꯗ꯭ꯔꯤꯕ? ꯑꯇꯩ ꯅꯨꯃꯤꯠꯇꯤ ꯄꯥꯝꯖꯗꯦ. ꯑꯩꯕꯨ ꯑꯗꯨꯝ ꯋꯥꯍꯜꯂꯤ. ꯅꯣꯡꯃꯥꯏꯖꯤꯡ ꯅꯪꯁꯨ ꯆꯠꯈ꯭ꯔꯅꯨ. ꯑꯩꯒ ꯑꯗꯨꯝ ꯂꯩꯃꯤꯟꯅꯍꯧꯔꯁꯤ. ꯅꯨꯡꯇꯤꯒꯤ ꯅꯣꯡꯃꯥꯏꯖꯤꯡ ꯑꯣꯏꯕꯤꯌꯨ. ꯑꯩꯁꯨ ꯄꯦꯟꯅ ꯁꯥꯟꯅꯖꯒꯦ. ꯁꯩꯔꯦꯡ ꯑꯁꯤ ꯃꯇꯥꯡ ꯑꯁꯤꯗ ꯂꯣꯏꯁꯤꯟꯖꯔꯦ. ꯃꯌꯥꯝ ꯄꯨꯝꯅꯃꯛꯄꯨ ꯈꯨꯔꯨꯝꯖꯔꯤ.